ꯃꯍꯧꯁꯥꯅ ꯑꯩꯈꯣꯏ ꯌꯨꯅꯤꯐꯥꯏꯗ ꯀꯃꯥꯟꯁꯤꯒꯤ ꯆꯤꯌꯥꯔꯃꯦꯟꯗꯤ ꯃꯥꯅ ꯑꯣꯏꯔꯤꯅꯤ ꯍꯥꯏꯔꯤꯅꯤ꯫ ꯑꯗꯨ ꯑꯣꯏꯔꯒꯗꯤ ꯀꯥꯞꯅꯗꯅ ꯂꯪꯁꯤꯟꯗꯅ ꯃꯤ ꯃꯇꯨꯝ ꯃꯇꯨꯝ ꯀꯛꯇꯅ ꯍꯥꯠꯄꯒꯤ ꯃꯌꯥꯝ, ꯇꯦꯔꯣꯔꯤꯁ ꯃꯌꯥꯝ ꯇꯧꯔ ꯃꯇꯝꯗꯣ, ꯑꯗꯨ ꯃꯇꯝꯗꯨꯗ ꯌꯨꯅꯤꯐꯥꯏꯗ ꯀꯃꯥꯟꯒꯤ ꯑꯩꯈꯣꯏꯒꯤ ꯃꯤꯐꯝꯗꯨ ꯐꯝꯗꯕ ꯀꯔꯤꯒꯤꯅꯣꯕ? ꯃꯇꯝꯗꯨꯗꯒꯤ ꯐꯝꯃꯒꯅ ꯌꯨꯅꯤꯐꯥꯏꯗ ꯀꯃꯥꯟ ꯌꯥꯎꯔꯕ ꯀꯝꯄꯣꯅꯦꯟ ꯃꯌꯥꯝꯒꯤ, ꯑꯩꯈꯣꯏꯒꯤ ꯑꯥꯔꯃꯤꯒꯤ ꯁꯦꯀ꯭ꯌꯨꯔꯤꯇꯤꯒꯤ ꯃꯌꯥꯝ ꯄꯨꯝꯅꯃꯛꯇꯣ ꯑꯗꯨꯅ ꯇꯥꯟꯅꯔꯀꯥꯟꯗ ꯑꯩꯈꯣꯏꯒꯤ ꯃꯅꯤꯄꯨꯔꯒꯤ ꯑꯄꯨꯟꯕ ꯁꯛꯇꯝ ꯊꯨꯒꯥꯏꯅꯕ ꯍꯣꯠꯅꯔꯤꯕ, ꯚꯥꯔꯠ ꯂꯥꯛꯅꯕ ꯍꯣꯠꯅꯔꯤꯕ ꯃꯌꯥꯝ, ꯇꯦꯔꯣꯔꯤꯁ ꯃꯌꯥꯝꯁꯦ ꯇꯛꯈꯥꯏꯅꯕ ꯊꯕꯛꯇꯨ ꯃꯣꯏ ꯇꯧꯒꯗꯕꯅꯦꯕ꯫ ꯑꯗꯨ ꯇꯧꯗꯗꯅ ꯂꯥꯛꯑꯦꯕ꯫ ꯑꯗꯨ ꯃꯥꯡꯕ ꯇꯥꯛꯄ ꯂꯣꯏꯔꯒ ꯋꯥꯈꯜ ꯇꯥꯔꯛꯑꯦꯅ ꯉꯔꯥꯡꯗꯤ ꯌꯨꯅꯤꯐꯥꯏꯗ ꯀꯃꯥꯟꯗꯨ ꯑꯩꯈꯣꯏꯒꯤ ꯃꯣꯏꯒꯤ ꯃꯤꯐꯝ ꯆꯤꯐ ꯃꯤꯅꯤꯁꯇꯔꯅ ꯆꯤꯌꯥꯔ ꯂꯧꯔ ꯐꯝꯃꯦ꯫ ꯌꯥꯝ ꯇꯞ ꯇꯥꯛꯀꯅꯤꯉꯥꯏꯅꯤ꯫ ꯈꯨꯕꯥꯛ ꯈꯨꯅꯤꯡꯉꯤ꯫ ꯆꯤꯐ ꯃꯤꯅꯤꯁꯇꯔ ꯌꯥꯝꯅ ꯅꯨꯡꯉꯥꯏ ꯅꯨꯡꯉꯥꯏ꯫ ꯊꯦꯡꯕꯨ ꯊꯦꯡꯅ ꯒ꯭ꯌꯥꯟ ꯇꯥꯔꯛꯄ ꯍꯥꯏꯁꯦ꯫ ꯑꯗꯨ ꯐꯝꯃꯤ ꯀꯔꯤꯅꯣ? ꯍꯟꯗꯛ ꯆꯤꯐ ꯃꯤꯅꯤꯁꯇꯔ ꯌꯥꯎꯅ MLA 13ꯃꯨꯛ ꯌꯥꯎꯏꯀꯣ꯫ ꯑꯗꯨ ꯆꯠꯂꯀꯥꯟꯗ ꯑꯩꯈꯣꯏꯒꯤ ꯀꯩꯅꯣꯗ ꯑꯩꯈꯣꯏꯒꯤ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯗ ꯆꯠꯂꯦ꯫ ꯑꯣꯛꯇꯅ ꯑꯩꯈꯣꯏ ꯖꯥꯠ ꯄ꯭ꯔꯣꯖꯦꯛ ꯀꯌꯥ, ꯍꯨꯜꯂꯦ ꯀꯌꯥ ꯁꯪꯒꯥꯔꯦ꯫ ꯑꯗꯒꯤ ꯃꯤꯇꯧ ꯈꯣꯠꯇꯅ ꯃꯌꯥꯝ ꯑꯣꯛꯇꯅ ꯂꯩ ꯄꯤꯅꯗꯅ, ꯄꯣꯛꯀꯦ ꯄꯤꯅꯗꯅ, ꯐꯤꯔꯣꯜ ꯉꯛꯇ ꯌꯥꯟꯅꯗꯅ ꯂꯩꯔꯦ꯫ ꯑꯗꯨ ꯆꯤꯐ ꯃꯤꯅꯤꯁꯇꯔꯅ ꯂꯥꯎꯊꯣꯛꯑꯦ꯫ ꯅꯦꯁꯅꯦꯜ ꯍꯥꯏꯋꯦꯁꯤ ꯑꯩꯈꯣꯏꯒꯤ ꯐ꯭ꯔꯤ ꯃꯨꯚꯃꯦꯟ ꯇꯧꯗꯅ ꯑꯩꯈꯣꯏꯒꯤ ꯆꯠꯇꯅ ꯏꯝꯐꯥꯜ ꯗꯤꯃꯥꯄꯨꯔ ꯂꯝꯕꯤ ꯆꯠꯄ ꯈꯣꯠꯄ ꯌꯥꯔꯅꯤ꯫ ꯃꯗꯨꯗ ꯅꯦꯝꯆꯥ ꯀꯤꯖꯦꯟ ꯑꯃꯁꯨꯡ MLA ꯍꯧꯒꯠ ꯀꯩꯅꯣ ꯃꯣꯏꯁꯨ ꯌꯥꯎꯅ ꯃꯇꯦꯡ ꯄꯥꯡꯉꯦ, ꯂꯣꯏ ꯌꯥꯅꯤꯅ ꯍꯥꯏꯔꯦꯕ꯫ ꯑꯗꯨꯅ ꯑꯩꯈꯣꯏ ꯌꯥꯝ ꯅꯨꯡꯉꯥꯏꯅ ꯑꯩꯈꯣꯏꯒꯤ ꯑꯃ ꯂꯩꯔꯦꯕ꯫ ꯑꯗꯨꯅ ꯀꯔꯤ ꯍꯥꯏ ꯆꯤꯐ ꯃꯤꯅꯤꯁꯇꯔꯅ ꯍꯥꯏꯕ ꯃꯇꯝꯗꯗꯤ ꯅꯦꯁꯅꯦꯜ ꯍꯥꯏꯋꯦꯗ ꯐ꯭ꯔꯤ ꯃꯨꯚꯃꯦꯟ ꯇꯧꯔ ꯆꯠꯊꯣꯛ ꯆꯠꯁꯤꯟ ꯇꯧꯕ ꯌꯥꯔꯅꯤ꯫ ꯑꯗꯨꯒ ꯀꯥꯡꯄꯣꯛꯄꯤꯗꯁꯨ ꯃꯩꯇꯩꯅ ꯅꯥꯒꯥꯅ ꯀꯩꯒꯤ ꯂꯥꯛꯄ ꯃꯇꯝꯗ ꯀꯔꯤꯝ ꯑꯊꯤꯡꯕ ꯂꯩꯍꯧꯗꯦ ꯍꯥꯏꯅ ꯃꯥꯅ ꯑꯩꯈꯣꯏꯒꯤ ꯈꯨꯗꯣꯜ ꯑꯃ ꯃꯌꯥꯝꯗ ꯄꯤꯔꯦꯕ꯫ ꯍꯣꯏ, ꯍꯔꯥꯎꯔꯦꯕ꯫ ꯑꯗꯣ ꯍꯔꯥꯎꯕꯗꯨꯅ ꯆꯤꯐ ꯃꯤꯅꯤꯁꯇꯔꯅ ꯍꯥꯏꯔꯛꯄꯗꯨꯅ ꯀꯔꯤ ꯍꯥꯏ? ꯑꯀꯣꯟꯕꯗꯗꯤ ꯑꯗꯣ ꯃꯁꯤꯗ ꯑꯩꯈꯣꯏ ꯐ꯭ꯔꯤ ꯃꯨꯚꯃꯦꯟ ꯇꯧꯅ ꯆꯠꯀꯗꯧꯔꯤꯕꯁꯤꯒꯤꯗꯃꯛꯇ ꯑꯩꯈꯣꯏꯒꯤ ꯁꯦꯀ꯭ꯌꯨꯔꯤꯇꯤ ꯄ꯭ꯔꯣꯚꯥꯏꯗ ꯇꯧꯔꯒ ꯑꯦꯔꯦꯟꯖ ꯇꯧꯔꯤ ꯍꯥꯏꯔꯛꯑꯦꯕ꯫ ꯐ꯭ꯔꯤ ꯃꯨꯚꯃꯦꯟꯒ ꯁꯦꯀ꯭ꯌꯨꯔꯤꯇꯤ ꯉꯥꯛꯄ ꯀꯔꯤꯒꯤ ꯃꯔꯤ ꯂꯩꯅꯒꯦꯕ? Very true, very true. ꯑꯩꯈꯣꯏ ꯌꯥꯝ ꯄꯪꯕ ꯑꯥꯔꯊ ꯈꯪꯗꯕ꯭ꯔꯕ? ꯐ꯭ꯔꯤ ꯃꯨꯚꯃꯦꯟ ꯍꯥꯏꯕꯗꯨꯗꯤ ꯑꯩꯈꯣꯏ ꯅꯤꯅꯥ ꯇꯥꯅ ꯑꯩꯈꯣꯏ ꯆꯠꯇꯣꯔꯤꯅꯤ꯫ ꯃꯥꯅꯦ, ꯃꯥꯅꯦ꯫ ꯑꯗꯨꯃꯥꯏꯅ ꯁꯦꯀ꯭ꯌꯨꯔꯤꯇꯤꯅ ꯉꯥꯛꯑ ꯆꯠꯄ ꯍꯥꯏꯗꯨꯗꯤ ꯀꯅꯥꯒꯨꯝꯕ ꯈꯔꯅ ꯑꯦꯇꯦꯛ ꯇꯧꯔꯛꯀꯅꯤ, ꯍꯥ? ꯃꯥꯅꯦ꯫ ꯕꯣꯝ ꯇꯧꯔꯛꯀꯅꯤ, ꯀꯥꯞꯁꯤꯜꯂꯛꯀꯅꯤ, ꯂꯝꯕꯤ ꯆꯠꯄ ꯌꯥꯗ꯭ꯔꯦ ꯍꯥꯏꯅ ꯕꯐꯔ ꯖꯣꯟ ꯂꯩꯔꯤ꯫ ꯑꯗꯨꯅ ꯑꯩꯈꯣꯏꯅ ꯅꯝꯗꯅ ꯑꯩꯈꯣꯏꯅ ꯁꯦꯀ꯭ꯌꯨꯔꯤꯇꯤ ꯉꯥꯛꯑꯒ ꯑꯩꯈꯣꯏꯅ ꯄ꯭ꯔꯣꯚꯥꯏꯗ ꯇꯧꯔ ꯆꯠꯇꯣꯏꯅꯤ ꯍꯥꯏꯌꯦꯕ꯫ ꯑꯗꯩ ꯑꯩꯈꯣꯏ ꯄꯤꯄꯜꯁꯤꯁꯨ ꯆꯥꯛ ꯆꯥꯏꯌꯦ꯫ ꯃꯩꯇꯥꯟ ꯆꯥꯕ, ꯑꯩꯈꯣꯏꯒꯤ ꯁꯟꯊꯤ ꯆꯥꯕ ꯅꯠꯇꯦꯕ꯫ ꯈꯪꯉꯦꯕ ꯑꯗꯨꯅꯗꯤ꯫ ꯑꯗꯨ ꯐ꯭ꯔꯤ ꯃꯨꯚꯃꯦꯟꯒ ꯁꯦꯀ꯭ꯌꯨꯔꯤꯇꯤ ꯄ꯭ꯔꯣꯚꯥꯏꯗ ꯇꯧꯕꯁꯤꯒꯤꯗꯤ ꯌꯥꯝ ꯊꯤ ꯈꯦꯠꯅꯈ꯭ꯔꯦꯕ꯫ ꯁꯨꯃꯥꯏꯅ ꯃꯤꯌꯥꯝꯗ ꯑꯩꯈꯣꯏꯒꯤ ꯁꯦꯡꯗꯕ, ꯑꯩꯈꯣꯏꯒꯤ ꯋꯥꯔꯦꯞ ꯁꯦꯡꯗꯕ ꯑꯩꯈꯣꯏ ꯀꯃꯥꯏꯅ ꯂꯥꯎꯊꯣꯛꯏꯅꯣꯕ ꯑꯩ ꯍꯥꯏꯗꯤ꯫ ꯑꯗꯨꯒ ꯃꯥꯅ ꯐ꯭ꯔꯤ ꯃꯨꯚꯃꯦꯟ ꯇꯧꯍꯟꯒꯅꯤ ꯍꯥꯏꯕ ꯃꯇꯝꯗꯅ ꯅꯦꯝꯆꯥ ꯀ꯭ꯌꯨꯖꯦꯟ, ꯑꯗꯒꯤ ꯍꯧꯒꯠꯂꯛꯈꯤꯕ ꯃꯣꯏꯒꯤ ꯌꯥꯎꯔꯤꯕ ꯃꯌꯥꯝ ꯄꯨꯝꯅꯃꯛ ꯃꯌꯥꯝꯗꯣ, ꯑꯗꯨꯒ ꯇꯧꯔꯒ ꯀꯨꯀꯤ, ꯑꯩꯈꯣꯏꯒꯤ ꯀꯣꯇꯨ, ꯑꯗꯒꯤ ꯀꯨꯀꯤ ꯏꯟꯄꯤꯀꯣ, ꯃꯣꯏ ꯃꯌꯥꯝ ꯂꯩꯕꯗꯨꯅ ꯆꯤꯐ ꯃꯤꯅꯤꯁꯇꯔ ꯑꯃꯁꯨꯡ ꯗꯦꯄꯨꯇꯤ ꯆꯤꯐ ꯃꯤꯅꯤꯁꯇꯔ ꯑꯇꯩ ꯃꯌꯥꯝ ꯍꯥꯏꯔꯤꯕꯗ ꯑꯩꯈꯣꯏ welcome ꯇꯧꯔꯦ, ꯌꯥꯔꯦ, ꯑꯩꯈꯣꯏ ꯆꯦ ꯊꯣꯛꯑꯦ, ꯑꯩꯈꯣꯏ ꯐ꯭ꯔꯤ ꯃꯨꯚꯃꯦꯟ ꯇꯧꯕ ꯌꯥꯔꯅꯤ ꯍꯥꯏꯅ ꯂꯥꯎꯊꯣꯛꯈꯤꯕ꯭ꯔꯥꯕꯁꯦ? ꯂꯥꯎꯊꯣꯛꯍꯜꯂꯨꯕꯁꯦ꯫ ꯁꯤ ꯂꯥꯎꯊꯣꯛꯁꯨ ꯉꯝꯗꯅ ꯃꯣꯏꯅ ꯑꯩꯈꯣꯏꯒꯤ ꯐ꯭ꯔꯤ ꯃꯨꯚꯃꯦꯟ ꯇꯧꯅꯤ ꯍꯥꯏꯔꯤꯁꯤ ꯀꯔꯤꯒꯤꯅꯣ ꯍꯥꯏꯕ ꯑꯃ ꯍꯪꯉꯛꯑꯦꯕꯁꯦ꯫ ꯃꯤꯌꯥꯝꯁꯦ ꯑꯄꯪꯕꯔꯕ ꯑꯩ ꯍꯥꯏꯗꯤ? ꯑꯗꯨꯅꯗꯤ ꯐ꯭ꯔꯤ ꯃꯨꯚꯃꯦꯟ ꯇꯧꯕ ꯌꯥꯅꯤ ꯍꯥꯏꯅ ꯃꯌꯥꯝ ꯆꯠꯂꯒ ꯃꯌꯥꯝꯁꯦ ꯖꯣꯁ ꯑꯣꯐ ꯗꯦꯊ ꯑꯁꯤꯕ ꯀꯌꯥꯗ ꯂꯪꯁꯤꯟꯗꯣꯔꯤꯕ꯭ꯔꯕ? ꯉꯔꯥꯡꯗꯁꯨ ꯃꯩ ꯊꯥꯔꯤ, ꯀꯥꯡꯄꯣꯛꯄꯤꯔꯣꯝꯗ ꯃꯩ ꯊꯥꯅꯔꯤ꯫ ꯅꯍꯥꯟꯗꯁꯨ ꯌꯦꯡꯉꯨ, ꯀꯩꯅꯣꯗ ꯑꯩꯈꯣꯏꯒꯤ ꯃꯩꯇꯩ ꯃꯆꯥ ꯑꯅꯤꯈꯛ ꯃꯁꯥꯒꯤ ꯃꯔꯝꯗꯝꯅꯦꯅ ꯀꯥꯡꯄꯣꯛꯄꯤ ꯂꯥꯜꯂꯒ ꯆꯠꯆꯔꯨꯕꯗꯨꯗ ꯀꯨꯀꯤ ꯚꯣꯂꯟꯇꯤꯌꯥꯔꯁꯤꯡꯅ ꯐꯥꯔꯀꯥꯟꯗ, ꯃꯣꯏꯅ ꯐꯥꯔꯀꯥꯟꯗ ꯄꯨꯂꯤꯁꯇ ꯀꯧꯔꯒ ꯄꯨꯂꯤꯁꯇ ꯁꯤꯟꯅꯔꯛꯑꯦꯕ꯫ ꯃꯣꯏ ꯈꯨꯠ ꯊꯥꯕꯤꯗ꯭ꯔꯕꯅꯤ, ꯁꯤ ꯇꯧꯔꯤꯁꯤꯗꯤ, ꯁꯤ ꯕꯐꯔ ꯖꯣꯟ ꯂꯩꯔꯤ ꯍꯥꯏꯔꯒ ꯍꯥꯏꯔꯛꯑꯦꯕ꯫ ꯑꯗꯨꯅ ꯃꯣꯏꯅ ꯐꯥꯔꯤꯕ ꯀꯨꯀꯤ ꯑꯅꯤ, ꯑꯩꯈꯣꯏꯒꯤ ꯚꯣꯂꯟꯇꯤꯌꯥꯔ ꯑꯅꯤꯗꯣ ꯃꯁꯛ ꯃꯨꯟꯅ ꯁꯣꯁꯤꯌꯦꯜ ꯃꯦꯗꯤꯌꯥꯗ ꯀꯩꯗ ꯄꯥꯎꯆꯦ ꯃꯌꯥꯝ ꯍꯥꯞꯇ ꯈꯣꯠꯇ ꯎꯔꯐꯥꯎꯗ ꯃꯗꯨ ꯄꯨꯂꯤꯁꯀꯤ ꯀꯥꯡꯕꯨꯅꯁꯨ ꯃꯗꯨ ꯐꯥꯕ ꯉꯝꯗꯦ꯫ ꯑꯗꯨꯒ ꯆꯤꯐ ꯃꯤꯅꯤꯁꯇꯔꯒꯤ ꯈꯣꯡꯒꯤ ꯃꯔꯤ ꯐꯥꯔ ꯀꯔꯤꯒꯤꯗꯃꯛꯇ ꯅꯣꯏꯅꯣ, ꯀꯅꯥꯅ ꯕꯐꯔ ꯖꯣꯟ ꯊꯝꯃꯤ ꯍꯥꯏꯗꯅ, ꯑꯗꯨꯕꯨ ꯁꯔꯀꯥꯔ ꯑꯁꯤ ꯔꯨꯜꯁ ꯂꯣ ꯆꯠꯄ ꯂꯩꯕꯥꯛ ꯑꯃꯅꯤ ꯍꯥꯏꯕꯁꯤ ꯎꯠꯄ ꯉꯝꯗꯦꯕ꯫ ꯑꯗꯨꯒ ꯃꯣꯏꯅ ꯑꯩꯈꯣꯏ ꯑꯗꯨꯒ ꯐ꯭ꯔꯤ ꯃꯨꯚꯃꯦꯟ ꯇꯧꯔꯅꯤ, ꯑꯗ ꯆꯠꯊꯣꯛ ꯆꯠꯁꯤꯟ ꯇꯧꯕ ꯌꯥꯔꯅꯤ, ꯑꯃ ꯇꯧꯕ ꯌꯥꯔꯅꯤꯅ ꯑꯗꯨꯛ ꯀꯨꯏꯕ ꯃꯌꯥꯝꯁꯤ, ꯃꯅꯤꯄꯨꯔꯒꯤ ꯄ꯭ꯔꯖꯥ ꯃꯌꯥꯝꯁꯤ ꯂꯩꯈꯥꯏꯒꯤ ꯂꯝꯕꯤ ꯆꯠꯄ ꯉꯝꯗ꯭ꯔꯦ꯫ ꯃꯅꯤꯄꯨꯔꯗ ꯏꯁꯤꯡꯒꯤ ꯂꯝꯕꯤ ꯂꯩꯇꯦ, ꯂꯩꯕ꯭ꯔꯥꯗꯣ? ꯃꯥꯅꯦ꯫ ꯔꯦꯜ ꯂꯝꯕꯤ ꯂꯩꯇꯦ, ꯔꯦꯜ ꯂꯝꯕꯤ ꯈꯣꯡꯁꯥꯡ ꯌꯧꯗ ꯉꯥꯏꯔꯤ, ꯏꯝꯐꯥꯜ ꯌꯧꯅ ꯐꯥꯎꯔꯛꯇ꯭ꯔꯤ꯫ ꯆꯍꯤ 1, 3, 4 ꯆꯪꯈꯤꯅꯤ ꯍꯥꯏꯔꯤ꯫ ꯃꯅꯤꯄꯨꯔ ꯍꯧꯖꯤꯛ ꯈ꯭ꯋꯥꯏꯗꯒꯤ ꯃꯅꯤꯄꯨꯔ ꯑꯩꯈꯣꯏꯅ ꯇꯧꯔꯤꯁꯦ ꯁꯔꯐꯦꯁ ꯂꯩꯃꯥꯏꯒꯤ ꯂꯝꯕꯤꯁꯤꯗꯅꯦꯕ꯫ ꯃꯥꯅꯦ꯫ ꯂꯩꯃꯥꯏꯒꯤ ꯂꯝꯕꯤꯗꯁꯨ ꯅꯦꯁꯅꯦꯜ ꯍꯥꯏꯋꯦ ꯑꯅꯤꯁꯤ ꯆꯍꯤ 3 ꯍꯦꯟꯅ ꯑꯩꯈꯣꯏ ꯆꯠꯄ ꯐꯪꯗꯅ ꯂꯩꯔꯦ꯫ ꯑꯗꯒꯤ ꯚꯥꯔꯠꯀꯤ ꯑꯣꯏꯔꯕ ꯑꯩꯈꯣꯏꯒꯤ ꯑꯅꯥ ꯑꯌꯦꯛ ꯀꯩꯀꯩ ꯌꯦꯡꯕ, ꯂꯥꯏꯔꯤꯛ ꯂꯥꯏꯁꯨ ꯇꯝꯕ ꯌꯥꯕ ꯄꯨꯝꯅꯃꯛꯇꯤ ꯂꯥꯏꯔꯕꯁꯤꯡ ꯑꯁꯦ ꯃꯌꯨꯝ ꯌꯣꯟꯊꯣꯛꯑꯒ ꯑꯦꯔꯣꯄ꯭ꯂꯦꯟ ꯇꯣꯡꯉꯒ ꯂꯥꯏꯔꯤꯛ ꯇꯝꯕ ꯆꯠꯄꯒꯤ ꯐꯤꯕꯝꯗ ꯑꯩꯈꯣꯏ ꯈꯨꯜꯗ ꯑꯗꯨ ꯂꯥꯛꯑꯦꯕ꯫ ꯀꯔꯤꯒꯤꯅꯣ ꯚꯥꯔꯠ ꯂꯩꯉꯥꯛꯀ ꯃꯅꯤꯄꯨꯔ ꯂꯩꯉꯥꯛꯀ ꯁꯨꯝ ꯄꯥꯅꯔꯒ ꯑꯗꯨꯛ ꯀꯟꯅ ꯃꯅꯤꯄꯨꯔ ꯑꯩꯈꯣꯏ ꯂꯥꯛꯅꯔꯤꯁꯤ ꯀꯔꯤꯒꯤꯅꯣꯕ? ꯃꯅꯤꯄꯨꯔꯒꯤ ꯄ꯭ꯔꯖꯥ ꯃꯤꯌꯥꯝꯁꯨ ꯚꯥꯔꯠꯀꯤ ꯁꯤꯇꯤꯖꯟ ꯅꯠꯇ꯭ꯔꯕꯕ? ꯍꯥ? ꯄꯟꯆꯥꯌꯠꯀꯤ ꯏꯂꯦꯛꯁꯟꯗ, ꯃ꯭ꯌꯨꯅꯤꯁꯤꯄꯥꯜꯒꯤ ꯏꯂꯦꯛꯁꯟꯗ, ꯖꯦꯅꯔꯦꯜ ꯏꯂꯦꯛꯁꯟꯗ, MP ꯏꯂꯦꯛꯁꯟꯗ ꯑꯩꯈꯣꯏ ꯚꯣꯠ ꯊꯥꯗ꯭ꯔ ꯑꯩꯈꯣꯏ ꯃꯤꯌꯥꯝ ꯌꯨꯠ ꯈꯜꯂꯤꯗꯨꯗꯤ꯫ Local self government, MLA, MP ꯈꯜꯂꯤꯁꯤꯗꯤ ꯑꯩꯈꯣꯏꯁꯨ, ꯊꯥꯔꯤꯁꯤꯗꯤ, ꯄꯥꯔꯂꯥꯃꯦꯟꯗ ꯇꯧꯔꯤꯁꯤꯗꯤ꯫ ꯑꯗꯨꯕꯨ ꯃꯣꯏꯅ ꯂꯥꯛꯅꯗꯅ ꯑꯩꯈꯣꯏꯕꯨ ꯏꯟꯗꯤꯌꯥꯒꯤ ꯊꯥꯔꯠ ꯀ꯭ꯂꯥꯁ ꯁꯤꯇꯤꯖꯟꯅꯦꯅ ꯊꯝꯃꯒ ꯂꯩꯔꯤꯁꯤ ꯀꯔꯤ ꯆꯍꯤꯗ ꯑꯩꯈꯣꯏꯒꯤ ꯆꯤꯐ ꯃꯤꯅꯤꯁꯇꯔꯗꯒꯤ ꯍꯧꯔꯒ ꯑꯩꯈꯣꯏꯗꯤ ꯁꯔꯀꯥꯔ ꯁꯦꯝꯃꯦ, ꯃꯟꯇ꯭ꯔꯤ ꯃꯟꯗꯣꯟ 12 ꯂꯩꯒꯗꯨꯅ ꯑꯩꯈꯣꯏ ꯃꯉꯥ ꯄꯤꯕꯤꯔꯦ꯫ ꯍꯔꯥꯎꯅ ꯊꯦꯛꯀ ꯊꯦꯛ ꯅꯧꯒ ꯅꯧ ꯇꯧꯗꯅ, ꯑꯁꯤ ꯃꯣꯏ ꯃꯌꯥꯝꯅ ꯂꯩꯔꯒꯅ ꯑꯩꯈꯣꯏ ꯃꯅꯤꯄꯨꯔ ꯃꯤꯌꯥꯝꯅ ꯑꯋꯥꯕꯒꯤ ꯀꯣꯝꯗ ꯂꯪꯊꯗꯨꯅ ꯂꯩꯔꯦ꯫ ꯁꯤꯒꯤ ꯁꯣꯏꯗꯅ ꯁꯤꯒꯤ ꯐꯣꯜ, ꯁꯤꯒꯤ ꯏꯁꯣꯔꯗ ꯐꯣꯜ ꯃꯣꯏꯗ ꯐꯪꯈꯤꯅꯤ ꯃꯣꯏ꯫ ꯑꯣꯖꯥ, ꯃꯔꯛ